ꯄꯥꯏꯕꯁꯨ ꯉꯝꯖꯗ꯭ꯔꯤ ꯇꯧꯔꯤꯁꯦ ꯌꯦꯡꯉꯨ꯫ ꯃꯥꯁꯤꯒ ꯁꯤꯒ꯫ ꯁꯤ ꯑꯃ ꯆꯠꯂꯒꯦꯅꯦ꯫ ꯄꯥꯏꯕ ꯉꯝꯗ꯭ꯔꯤ꯫ ꯃꯥ ꯀꯨꯅꯥꯁꯤꯒ ꯂꯩꯔꯝꯃꯦꯅꯦ꯫ ꯀꯩꯁꯨ ꯇꯧꯗꯦ꯫ ꯄꯥꯏꯁꯟꯗꯕꯅꯤ꯫ ꯃꯃꯥꯗꯤ ꯂꯩ ꯌꯥꯗ꯭ꯔꯦ꯫ ꯁꯤꯒ ꯃꯆꯥꯁꯦ ꯌꯦꯡꯉꯨ, ꯄꯥꯏꯕꯁꯨ ꯍꯩꯇ꯭ꯔꯤ꯫ ꯄꯥꯏꯕꯁꯨ ꯍꯩꯇ꯭ꯔꯤꯗꯨ꯫ ꯅꯨꯡꯁꯤꯗ꯭ꯔꯥ ꯌꯦꯡꯉꯨ꯫ ꯍꯣꯏ, ꯃꯆꯤꯟꯖꯥꯛ ꯏꯟꯕꯤꯔꯝꯃꯤ ꯃꯥꯅꯤꯅꯦ, ꯃꯆꯤꯟꯗ꯫ ꯆꯪꯉꯨꯅꯨꯅꯦ ꯅꯪꯗꯣ, ꯃꯤ ꯆꯪꯉꯨꯅꯨ ꯑꯗꯨꯗꯤ꯫ ꯅꯨꯡꯁꯤꯕꯅ ꯃꯃꯥꯏ ꯂꯩ ꯌꯥꯗꯅ ꯃꯆꯤꯟꯖꯥꯛ ꯄꯨꯔꯒ ꯉꯥꯏꯍꯥꯛ ꯂꯩꯇꯅ ꯈꯣꯡꯉꯗꯤ ꯁꯣꯔ ꯍꯣꯟꯗꯪ꯫ ꯑꯗꯨ ꯂꯥꯛꯑꯦ ꯑꯗꯨ꯫ ꯌꯥꯒꯗ꯭ꯔꯥ? ꯃꯔꯨꯝꯒ ꯂꯩꯔꯝꯒꯅꯤ ꯑꯇꯣꯞꯄ꯫ ꯆꯪꯕꯗꯤ ꯇꯥꯔꯣꯏꯁꯦ꯫ ꯌꯥꯝ ꯅꯨꯡꯁꯤꯕꯅ꯫ ꯅꯪ ꯂꯩꯇ꯭ꯔꯗꯤ ꯌꯥꯔꯅꯤ꯫ ꯅꯪ ꯁꯣꯝ ꯑꯣꯟꯊꯣꯛꯄꯤꯔꯣ꯫ ꯍꯣꯏ, ꯍꯣꯏ, ꯍꯣꯏ꯫ ꯆꯪꯈꯔꯦ ꯃꯥ ꯃꯌꯨꯝꯗ꯫ ꯃꯨꯛꯀꯤ ꯈꯦꯆꯤꯅꯤ ꯁꯤꯁꯦ꯫ ꯉꯁꯤꯒꯤꯁꯦ ꯃꯣꯔꯣꯛ ꯑꯇꯦꯛꯄ, ꯆꯅꯥ, ꯊꯩꯕꯣꯡ ꯃꯔꯨꯒ ꯍꯥꯞꯄꯦꯕ꯫ ꯐꯛꯄꯥꯏꯁꯨ ꯌꯥꯎꯔꯦ꯫ ꯃꯔꯣꯏ ꯃꯔꯥꯡ ꯂꯣꯏ ꯁꯨꯅꯕ ꯍꯥꯞꯈ꯭ꯔꯕꯅꯤ꯫ ꯀꯥꯝꯁꯤꯜꯂꯅꯤ ꯁꯤ ꯑꯃꯨꯛꯇ꯫ ꯃꯌꯥꯝ, ꯉꯁꯤꯁꯦ ꯊꯥ 6ꯀꯤ ꯗꯣꯛꯇꯔꯗ ꯉꯁꯤ ꯆꯦꯛꯑꯞ ꯂꯩ, ꯑꯗꯨꯒꯤ ꯆꯠꯇꯣꯏꯅꯤ꯫ ꯑꯗꯨꯅ ꯑꯥꯂꯨ ꯕꯖꯥ ꯑꯃ ꯇꯧꯔꯦ ꯈꯦꯆꯤꯗꯨꯒ, ꯑꯗꯨꯗꯣ ꯄꯦꯀꯤꯡ ꯇꯧꯔꯒ ꯄꯨꯔꯦ ꯑꯥꯗ ꯆꯥꯅꯕꯒꯤ꯫ ꯌꯧꯗꯣꯔꯦ꯫ ꯑꯗꯣ ꯈꯪꯗꯦ, ꯃꯌꯥꯝ ꯄꯨꯝꯅꯃꯛ ꯃꯀꯣꯛ ꯀꯨꯞꯅꯕ꯭ꯔꯥ ꯀꯨꯞꯅꯗꯕ꯭ꯔꯥ꯫ ꯁꯤꯒꯗꯤ ꯃꯀꯣꯛ ꯃꯄꯥꯟ ꯊꯣꯛꯂꯗꯤꯅꯦ, ꯃꯀꯣꯛ ꯊꯥꯗꯣꯛꯀꯅꯨ ꯍꯥꯏꯅꯅꯦ, ꯃꯀꯣꯛ ꯀꯨꯞꯇ꯭ꯔꯗꯤ ꯐꯠꯇꯦ ꯍꯥꯏꯅ ꯃꯀꯣꯛ ꯀꯨꯞꯄꯦ꯫ ꯀ꯭ꯂꯤꯞ ꯑꯃ ꯆꯞꯁꯟꯅ ꯑꯗꯨꯝ ꯊꯝꯃꯦ꯫ ꯑꯗꯨꯅ ꯑꯗꯣ ꯊꯥ 6 ꯃꯄꯨꯡ ꯐꯥꯕꯒꯤ ꯑꯗꯨꯒꯤꯅꯤ ꯂꯥꯛꯏꯁꯦ꯫ ꯑꯗꯣ ꯀꯔꯤ ꯀꯔꯤ ꯍꯥꯏꯕꯗꯨꯗꯤ ꯍꯣꯔꯦꯟ ꯌꯧꯔ ꯈꯪꯒꯅꯤ꯫ ꯉꯁꯤ ꯂꯥꯛꯏꯁꯦ ꯌꯧꯗꯤ ꯌꯧꯗꯣꯔꯦ꯫ ꯂꯝꯕꯤꯗ ꯉꯁꯤ ꯅꯨꯡꯁꯥ ꯌꯥꯝꯅ ꯁꯥꯏ꯫ ꯅꯍꯥꯟꯉꯩꯗꯤ ꯅꯣꯡꯗꯣ ꯈꯔ ꯈꯔ ꯑꯗꯨꯝ ꯆꯨꯏꯌꯦꯕ꯫ ꯚꯤꯗꯤꯑꯣꯁꯨ ꯂꯧꯗ꯭ꯔꯦ꯫ ꯑꯗꯨꯝ ꯉꯁꯤꯗꯤ ꯑꯗꯨꯝ ꯂꯧꯔꯦ꯫ ꯑꯩ ꯗꯥꯛꯇꯔꯁꯨ ꯂꯥꯛꯏ꯫ ꯀꯩꯀꯩ ꯇꯧꯕ ꯌꯦꯡꯁꯤ꯫ ꯈꯦꯆ꯭ꯔꯤ ꯍꯧꯔ ꯄꯨꯔꯛꯑꯦ, ꯑꯥꯂꯨ ꯕꯖꯥ ꯑꯃ ꯇꯧꯔꯦ꯫ ꯑꯗꯣ ꯑꯩ ꯍꯣꯔꯦꯟ ꯑꯥꯗꯅꯦ ꯑꯗꯨꯝ ꯆꯥꯐꯝ ꯂꯩꯌꯦꯕ, ꯑꯗꯨꯒ ꯑꯗꯨꯝ ꯆꯥꯅꯤ꯫ ꯀꯦꯟꯇꯤꯟꯁꯨ ꯂꯩ, ꯀꯦꯟꯇꯤꯟꯗ ꯆꯪꯗ꯭ꯔꯒꯁꯨ ꯑꯗꯨꯝ ꯐꯝꯃꯒ ꯁꯥꯏꯠꯇ ꯑꯗꯨꯝ ꯆꯥꯕ ꯌꯥꯏꯑꯕ, ꯑꯗꯨꯒ ꯑꯗꯨꯝ ꯆꯥꯅꯕ ꯍꯥꯏꯅ꯫ ꯑꯗꯣ ꯕ꯭ꯔꯦꯛꯐꯥꯁꯇꯤ ꯑꯗꯨꯝ ꯁꯪꯒꯣꯝ ꯑꯐꯝꯕ ꯊꯛꯂꯒ ꯂꯥꯛꯑꯦ꯫ ꯁꯪꯒꯣꯝ ꯑꯐꯝꯕꯒ ꯂꯐꯣꯏꯒ ꯇꯧꯔꯒ ꯆꯥꯔꯒ ꯂꯥꯛꯑꯦ꯫ ꯅꯨꯡꯁꯥ ꯌꯥꯝ ꯁꯥꯏ꯫ ꯌꯦꯡꯉꯨ, ꯌꯧꯗꯣꯔꯦ꯫ ꯅꯨꯡꯁꯥ ꯈꯨꯁꯥꯁꯤꯗꯤ ꯂꯣꯏꯔꯦ꯫ ꯁꯥꯕꯁꯦ ꯇꯨꯒ ꯆꯨꯡꯉꯤꯅꯦ ꯊꯣꯛꯂꯛꯄꯗ꯫ ꯁꯤꯅ ꯁꯦꯐ꯭ꯔꯣꯟꯒꯤ, ꯁꯤꯅ ꯕꯅꯥꯅꯥ ꯏꯁꯇ꯭ꯔꯣꯕꯦꯔꯤ ꯑꯥꯏꯁ ꯀ꯭ꯔꯤꯝ ꯑꯣꯏꯅ ꯆꯥꯔꯅꯤ ꯍꯧꯖꯤꯛ꯫ ꯊꯣꯛꯂꯛꯑꯦ꯫ ꯀꯩ ꯀꯩꯅꯣ ꯃꯅꯝ ꯅꯝꯃꯤ, ꯆꯥꯅꯤꯡꯉꯤ꯫ ꯀꯩ ꯀꯩ ꯃꯅꯝ ꯅꯝꯃꯤ, ꯆꯥꯅꯤꯡꯉꯤ꯫ Week plan, stock up on every ꯄꯨꯅꯤꯡꯗꯦ꯫ ꯎꯏꯔ ꯎꯗ꯭ꯔꯤꯔ? ꯎꯏꯌꯦ, ꯕꯦꯛꯇꯅꯤ, ꯕꯦꯛꯇ꯫ ꯀꯩ ꯀꯩꯅꯣ ꯃꯌꯥꯝ ꯂꯩꯔꯦ, ꯃꯌꯥꯝ ꯃꯅꯝ ꯅꯨꯡꯁꯤ ꯅꯨꯡꯁꯤꯕ꯫ ꯑꯩꯈꯣꯏ ꯅꯨꯄꯤ ꯖꯒꯣꯏ ꯂꯥꯛꯏ, ꯑꯩ ꯅꯣꯡꯃ ꯂꯥꯛꯄꯤꯗꯦ ꯁꯤꯗ ꯆꯥꯕꯒ꯫ ꯑꯩꯈꯣꯏ ꯀꯨꯏꯔꯦꯗ ꯂꯥꯛꯇꯕ, ꯑꯩꯈꯣꯏ ꯆꯍꯤ ꯑꯃꯕꯨ ꯍꯦꯜꯂꯝꯃꯅꯤ꯫ ꯈꯪꯗꯦ, ꯁꯨꯃꯥꯏꯅ ꯔꯦꯁꯇꯨꯔꯦꯟ, ꯁꯦꯂꯦꯕ꯭ꯔꯤꯇꯤ ꯔꯦꯁꯇꯨꯔꯦꯟ ꯅꯠꯇ꯭ꯔꯣ? ꯍꯥꯏꯁꯦ ꯇꯧꯔꯤꯅꯦ꯫ ꯆꯍꯤ ꯑꯃ ꯍꯦꯜꯂꯝꯃꯅꯤꯅꯦ ꯂꯥꯛꯇꯕ꯫ ꯅꯠꯇ꯭ꯔꯣ? ꯀꯨꯏꯔꯦꯅ꯫ ꯑꯩꯒꯤ ꯍꯦꯜꯂꯦ꯫ ꯂꯥꯏꯔꯤꯛꯁꯦ ꯃꯈꯥꯒꯤ ꯊꯥꯛꯇꯒꯤ꯫ ꯍꯦꯜꯂꯦꯀꯣ, ꯏꯕꯥꯅꯤ ꯅꯍꯥꯟꯃꯨꯛ ꯑꯥꯏꯁ ꯀ꯭ꯔꯤꯝ ꯆꯥ ꯂꯥꯛꯄꯗꯣ꯫ ꯆꯍꯤ ꯑꯃ ꯀꯩꯅꯣ, ꯆꯍꯤ 2 ꯃꯅꯥꯛ ꯑꯣꯏꯔꯝꯃꯅꯤ꯫ ꯆꯍꯤ 2 ꯃꯅꯥꯛ ꯑꯣꯏꯔꯝꯃꯅꯤ, ꯑꯗꯨꯗꯒꯤ ꯂꯥꯛꯇꯦꯕ ꯑꯥꯏꯁ ꯀ꯭ꯔꯤꯝ ꯆꯥꯕꯒ꯫ ꯁꯦ, ꯄꯥꯔꯇꯤ ꯇꯧ ꯌꯥꯔꯦ ꯁꯦꯂꯦꯕ꯭ꯔꯤꯇꯤ ꯐꯦꯃꯤꯂꯤꯗ꯫ ꯌꯥꯝ ꯍꯥꯎꯏ ꯍꯥꯏꯖꯜꯂꯨꯅꯨ꯫ ꯀꯩ ꯀꯩꯅꯣ ꯌꯥꯝ ꯍꯥꯎꯕ ꯑꯍꯥꯎꯕ ꯂꯩꯔꯦ꯫ ꯌꯥꯝ ꯍꯥꯎꯏ ꯃꯅꯝꯗ, ꯍꯥꯏꯖꯜꯂꯨ꯫ ꯃꯅꯝ ꯍꯥꯎꯔꯤꯅꯤ꯫ ꯁꯤꯗ ꯑꯍꯥꯟꯕꯅꯤ꯫ ꯁꯤꯔꯤꯗꯣ ꯃꯈꯥꯗꯅꯤꯅ ꯁꯤꯔꯤꯗ ꯀꯨꯝꯕ ꯅꯨꯡꯉꯥꯏꯇ꯭ꯔꯦꯅ ꯁꯤꯗ ꯀꯨꯝ꯫ ꯌꯧꯔꯦ, ꯌꯧꯔꯦ, ꯑꯩꯈꯣꯏ ꯌꯧꯔꯦ꯫ ꯁꯦ ꯀꯩ ꯀꯩ ꯂꯧꯅꯤꯡꯉꯤꯁꯦ? ꯊꯣꯟꯕꯤꯎꯔꯣ ꯁꯦ꯫ ꯑꯩꯈꯣꯏꯒꯤ ꯉꯔꯥꯡ ꯉꯥ ꯇꯪꯈ꯭ꯔꯃꯤꯅ ꯉꯥ ꯃꯌꯥꯝ ꯂꯥꯛꯄ ꯍꯧꯔꯦꯁꯦ꯫ ꯃꯊꯪ ꯃꯊꯪ ꯄꯄꯥ ꯂꯩꯔꯛꯏꯅꯤ꯫ ꯅꯣꯡꯁꯦ ꯍꯧꯖꯤꯛꯇ ꯍꯥꯡꯈ꯭ꯔꯦꯕ꯫ ꯉꯁꯤ ꯅꯣꯡ ꯌꯥꯝ ꯀꯟꯅ ꯆꯨꯏꯌꯦꯕ꯫ ꯃꯥ, ꯉꯥꯁꯤꯡꯅꯤꯅꯦ꯫ ꯉꯥ ꯇꯪꯕ ꯉꯥꯏꯔꯤ ꯍꯥꯏꯕꯅꯤ꯫ ꯉꯥ ꯌꯨꯝꯗ ꯂꯥꯛꯑꯒꯦ ꯍꯥꯏꯕꯅꯤ꯫ ꯐꯖꯈ꯭ꯔꯦ ꯂꯥꯏꯃ꯫ ꯉꯥ ꯊꯥꯎꯗꯣ꯫ ꯉꯥꯏꯈꯣ, ꯑꯗꯨ ꯄꯨꯈꯝ ꯑꯝꯗ ꯍꯩꯗꯣꯛꯁꯤ, ꯁꯣꯔꯤꯌꯥ ꯑꯝꯗ꯫ ꯉꯥꯁꯤꯡ ꯄꯨꯔꯛꯑꯦꯅꯦ ꯃꯥꯗꯣ, ꯐꯖꯈ꯭ꯔꯦ꯫ ꯆꯥꯎꯕ, ꯑꯆꯧꯕ ꯉꯥꯁꯤꯡꯅꯤ ꯄꯄꯥꯏꯁꯦ꯫ ꯁꯤꯅ ꯉꯥ ꯊꯥꯎ꯫ ꯌꯥꯝ ꯐꯖꯩꯌꯦ꯫ ꯁꯤꯗ ꯂꯩꯔꯦ꯫ ꯁꯤ ꯍꯧꯖꯤꯛꯄꯨꯗꯤ ꯎꯁꯣꯏꯒ ꯀꯥꯝꯈꯔꯦ, ꯎꯁꯣꯏꯒ ꯊꯩꯕꯣꯡ ꯃꯔꯨꯒ ꯀꯥꯝꯃꯦ꯫ ꯑꯗꯣ ꯎꯁꯣꯏꯁꯦ ꯃꯃꯥꯅ ꯌꯥꯜꯂꯨꯕꯅꯤ, ꯑꯩꯈꯣꯏꯒꯤ ꯕꯣꯔꯥ ꯃꯄꯥꯟꯗꯒꯤ꯫ ꯑꯗꯨꯒ ꯊꯩꯕꯣꯡ ꯃꯔꯨꯒ ꯉꯁꯤ ꯂꯣꯜꯂꯅꯤ ꯍꯧꯖꯤꯛꯀꯤ꯫ ꯅꯣꯡꯁꯦ ꯍꯧꯖꯤꯛꯇ ꯍꯥꯡꯉꯤꯗꯨ꯫ ꯌꯦꯟꯗꯦꯝꯒ ꯐꯖꯕꯅ ꯂꯣꯏꯔꯦ꯫ ꯌꯦꯟꯗꯦꯝꯁꯦ ꯐꯖꯕꯅ ꯂꯣꯏꯔꯦ꯫ ꯑꯩꯈꯣꯏ ꯉꯔꯥꯡ ꯅꯨꯡꯗꯥꯡꯁꯦ ꯉꯥ ꯇꯪꯈ꯭ꯔꯦ, ꯑꯗꯨꯅ ꯉꯁꯤꯁꯦ ꯑꯗꯨꯝ ꯅꯣꯡꯉꯥꯜꯂꯛꯄꯗꯒꯤ ꯑꯗꯨꯝ ꯉꯥꯁꯦ ꯃꯊꯪ ꯃꯊꯪ ꯂꯥꯛꯄ ꯍꯧꯔꯦ ꯑꯩꯈꯣꯏꯒꯤ꯫ ꯑꯗꯨꯒ ꯅꯣꯡ ꯆꯨꯕꯅꯤꯅ ꯑꯩꯅ ꯋꯥꯁꯦ ꯍꯥꯏꯗꯕꯅꯦꯕ, ꯇꯥꯔꯔꯣꯏ ꯍꯥꯏꯅ ꯐꯖꯅ꯫ ꯃꯀꯣꯛꯀ ꯀꯩꯅꯣꯒ ꯈꯟꯗꯣꯛꯀꯦ꯫ ꯃꯕꯨꯛ ꯀꯩꯅꯣꯒꯁꯦ ꯌꯥꯝ ꯐꯖꯩ, ꯊꯥꯎꯒꯁꯦ ꯌꯥꯝꯅ ꯂꯪꯇ꯭ꯔꯤꯛ ꯂꯪꯉꯤ ꯊꯥꯎꯒꯁꯦ꯫ ꯃꯃꯩꯁꯦ ꯂꯧꯊꯣꯔꯛꯑꯣ꯫ ꯆꯠꯂꯔꯣꯏꯗ꯭ꯔꯥ? ꯆꯠꯂꯔꯣꯏ ꯍꯥꯏꯔ ꯀꯩꯅꯣ ꯈꯪꯗꯦ꯫ ꯆꯠꯂꯦ ꯀꯥꯏꯗꯦ, ꯆꯠꯇ꯭ꯔꯦ ꯀꯥꯏꯗꯦ꯫ ꯆꯥꯛꯈꯨꯝ ꯆꯠꯁꯤ ꯍꯥꯏꯅ꯫ ꯄꯄꯥꯔꯣ? ꯑꯩ ꯌꯨꯝꯗ ꯑꯗꯨꯝ ꯂꯩꯌꯦꯕ꯫ ꯑꯣ, ꯑꯣ꯫ ꯆꯥꯛꯈꯨꯝ ꯆꯠꯁꯤ ꯍꯥꯏꯅ ꯄꯨꯔꯛꯏꯅꯦ꯫ ꯀꯅꯥꯒꯤ ꯆꯤꯛ ꯆꯥꯕ ꯂꯩꯒꯦ ꯉꯁꯤ? ꯁꯪꯀꯣꯔꯗꯣ, ꯒꯨꯍꯥꯇꯤꯗ ꯂꯩꯕꯗꯣ꯫ ꯅꯤꯡꯁꯤꯡꯕ꯭ꯔꯥ? ꯃꯊꯥꯡ ꯑꯩ ꯁꯣꯝꯗ ꯄꯨꯊꯣꯔꯛꯑꯦ꯫ ꯄꯨꯈꯝꯁꯤꯐꯥꯎꯗ ꯆꯟꯗ꯭ꯔꯦ, ꯉꯥꯁꯦ ꯌꯥꯝꯃꯟꯈꯤꯗꯅ꯫ ꯃꯃꯥꯒ ꯃꯣꯏꯒ ꯇꯣꯉꯥꯟ ꯆꯥꯔ ꯃꯥꯜꯂꯦ꯫ ꯃꯣꯏꯅ ꯃꯅꯨꯒ꯭ꯔꯥꯝꯗ ꯂꯩꯌꯦ꯫ ꯃꯄꯥꯗꯣ ꯂꯥꯛꯄꯗꯨꯒ ꯃꯄꯥꯗꯨꯅ ꯃꯣꯏꯗ ꯆꯥꯁꯤ ꯍꯥꯏꯅ ꯍꯥꯏꯔꯤꯕ꯫ ꯑꯣ, ꯃꯃꯥꯒ ꯇꯣꯉꯥꯟ ꯆꯥꯅꯔꯦ? ꯃꯃꯥꯒ ꯇꯣꯉꯥꯟ ꯆꯥꯔ ꯃꯥꯜꯂꯦ꯫ ꯃꯇꯨꯡ ꯁꯨꯝ ꯆꯠꯈꯤꯗ꯭ꯔꯥ? ꯁꯤꯒꯁꯨ ꯃꯊꯥ ꯑꯅꯤ ꯌꯥꯎꯔꯦ꯫ ꯏꯁꯤꯡꯁꯦ ꯐꯖꯅ ꯂꯧꯊꯣꯛꯀꯦ꯫ ꯃꯇꯨꯡꯗ ꯂꯥꯛꯄ ꯀꯨꯏꯔꯝꯃꯅꯤ ꯃꯣꯏ꯫ ꯂꯣꯏꯔꯦ, ꯆꯥꯝꯕ ꯄꯨꯡꯂꯣꯏ ꯂꯣꯏꯅ ꯂꯩꯔꯦ꯫ ꯃꯄꯥꯗꯣ ꯂꯥꯛꯏꯕꯗꯨꯗ꯫ ꯉꯥꯁꯦ ꯐꯖꯔꯦ꯫ ꯎꯁꯣꯏꯁꯨ ꯀꯥꯝꯕ ꯂꯣꯏꯔꯦꯁꯦ꯫ ꯃꯁꯣꯔꯤꯁꯨ ꯀꯥꯝꯕ ꯂꯣꯏꯔꯦ꯫ ꯃꯁꯣꯔꯤꯗꯨꯅ ꯈꯨꯖꯥꯏꯗ ꯂꯩꯈ꯭ꯔꯦ꯫ ꯈꯨꯖꯥꯏꯗ ꯍꯥꯞꯄ ꯀꯥꯝꯁꯟꯕꯅꯤ ꯀꯨꯀꯔꯗ ꯄꯨꯟꯅꯗꯣ꯫ ꯁꯦ ꯈꯥꯏꯕꯣꯛ ꯈꯥꯏꯕꯣꯛ ꯂꯧꯊꯣꯛꯑꯒ ꯏꯪꯍꯟꯒꯦ꯫ ꯏꯔꯣꯝꯕꯒꯤ ꯇꯣꯉꯥꯟ ꯉꯥꯟꯗꯣꯏꯅꯤꯀꯣ꯫ ꯑꯩꯈꯣꯏꯒꯤ ꯇꯣꯅꯤꯡꯈꯣꯛꯇꯣ ꯐꯖꯔꯤꯕ? ꯌꯥꯝꯅ ꯁꯣꯡꯈ꯭ꯔꯕꯣ? ꯃꯥꯙꯧ ꯏꯔꯨꯗ꯭ꯔꯤꯉꯩꯗ ꯍꯥꯏꯔꯝꯒꯗꯅꯤꯅꯦ꯫ ꯃꯥꯙꯧ ꯂꯨꯖꯅꯒ ꯂꯣꯏꯈꯔꯦ꯫ ꯌꯥꯔꯅꯤ, ꯐꯖꯅ ꯆꯥꯝꯈ꯭ꯔꯕꯅꯤ ꯉꯥ ꯊꯥꯎ꯫ ꯐꯔꯤꯕꯣ ꯆꯤꯆꯦ? ꯑꯗꯨꯗꯤ ꯃꯔꯣꯏ ꯑꯃꯐꯥꯎ ꯌꯥꯎꯔꯔꯣꯏꯗ꯭ꯔꯣ ꯑꯩꯈꯣꯏꯁꯦ? ꯌꯥꯎꯗꯕꯁꯨ ꯌꯥꯏꯗ, ꯅꯥꯎꯕꯤ꯫ ꯇꯣꯉꯥꯟ ꯌꯥꯎꯔꯗꯤ ꯉꯁꯤ ꯄꯤꯔꯛꯑꯣ꯫ ꯅꯠꯇ꯭ꯔꯒ ꯃꯃꯥꯗ ꯍꯥꯏꯇꯥꯕ, ꯃꯃꯥꯗꯣ ꯑꯉꯥꯡ ꯈꯔ ꯆꯥꯔꯣ꯫ ꯆꯥꯊꯣꯛꯑꯁꯦ꯫ ꯊꯤꯕꯅ꯫ ꯃꯁꯛ ꯌꯥꯝ ꯊꯤꯔꯕꯣ? ꯐꯖꯕꯅꯤ, ꯃꯁꯛꯇ ꯊꯤꯕꯩ ꯋꯥꯅꯤ꯫ ꯃꯅꯨꯡꯗꯗꯤ ꯐꯖꯔꯝꯒꯅꯤꯗ꯫ ꯑꯩꯅꯅꯦ ꯉꯔꯥꯡ ꯑꯉꯥꯡꯒꯤ ꯉꯥꯟꯕꯗꯣ ꯐꯖꯗ꯭ꯔꯣ ꯃꯁꯛ? ꯑꯗꯣ ꯁꯤꯁꯤꯅꯤ꯫ ꯃꯈꯣꯡꯁꯤꯅ ꯇꯧꯔꯤꯅꯦꯕ꯫ ꯃꯣꯏꯁꯦ ꯅꯣꯡ ꯆꯣꯠꯄꯒꯤ ꯑꯣꯏꯅ ꯇꯧꯔꯤꯅꯦꯕ꯫ ꯄꯣꯠꯁꯦ ꯖꯥꯡꯅꯗꯣꯅ ꯀꯩꯅꯣ ꯇꯧꯕ꯫ ꯁꯤꯅ ꯇꯧꯁꯜꯂꯒꯦ꯫ ꯑꯗꯨ ꯂꯥꯁꯅꯤ꯫ ꯉꯁꯤꯒꯤ ꯎꯁꯣꯏ ꯏꯔꯣꯝꯕꯁꯦ ꯌꯥꯝ ꯍꯥꯎꯔꯝꯃꯦ ꯃꯌꯥꯝ꯫ ꯑꯗꯣ ꯉꯥ ꯕꯖꯥꯗꯨꯒ ꯎꯁꯣꯏ ꯏꯔꯣꯝꯕꯁꯤꯒ ꯇꯧꯔꯒ ꯉꯁꯤ ꯃꯊꯦꯜꯁꯦ ꯁꯨꯃꯥꯏꯅ ꯆꯥꯈꯔꯦ꯫ Think I've been here before.